ꯌꯥꯏꯐꯔꯕ ꯅꯨꯃꯤꯠ ꯑꯩꯅ ꯌꯥꯝ ꯀꯥꯟꯅꯕ ꯑꯃ ꯁꯤꯌꯔ ꯇꯧꯒꯦꯀꯣ. ꯖꯅꯋꯥꯔꯤꯒꯤ ꯗꯦꯠ 25 ꯋꯥꯛꯆꯤꯡꯒꯤ 16ꯅꯤ ꯄꯥꯟꯕ ꯁꯤ ꯅꯨꯃꯤꯠꯁꯤꯗ ꯑꯩꯈꯣꯏꯒꯤ ꯁꯣꯂꯔ ꯁꯤꯁꯇꯦꯝꯗ ꯂꯩꯕ ꯄ꯭ꯂꯥꯅꯦꯠ ꯇꯔꯨꯛꯁꯦ ꯑꯦꯂꯥꯏꯟ ꯇꯧꯕ ꯍꯥꯏꯇꯥꯔꯦ. ꯚꯦꯅꯁ, ꯃꯥꯔꯁ, ꯖꯨꯄꯤꯇꯔ, ꯁꯦꯇꯔꯟ, ꯌꯨꯔꯥꯅꯁ, ꯅꯦꯞꯆꯨꯟ. ꯑꯗꯨꯕꯨ ꯑꯩꯈꯣꯏꯒꯤ ꯑꯥꯔꯠꯇ ꯂꯩꯔꯤꯕ ꯑꯩꯈꯣꯏꯒꯤ ꯖꯒꯥ ꯖꯒꯥꯗꯨꯒꯤ ꯃꯇꯨꯡ ꯏꯟꯅ ꯃꯉꯥꯗꯪ ꯎꯕ ꯌꯥꯎꯒꯅꯤ, ꯑꯗꯨꯃꯥꯏꯅ ꯃꯔꯤꯗꯪ ꯎꯕ ꯌꯥꯎꯒꯅꯤꯀꯣ. ꯑꯗꯨꯕꯨ ꯇꯔꯨꯛꯇꯤ ꯑꯦꯂꯥꯏꯟ ꯇꯧꯕ ꯍꯥꯏꯇꯥꯔꯦ. ꯑꯦꯂꯥꯏꯟ ꯇꯧꯕꯅꯤꯅ ꯉꯁꯤꯒꯤ ꯅꯨꯃꯤꯠꯁꯦ ꯌꯥꯝꯅ ꯀꯟꯕ ꯅꯨꯃꯤꯠ ꯑꯣꯏꯒꯗꯕ. ꯖꯅꯋꯥꯔꯤꯒꯤ ꯗꯦꯠ 25 ꯋꯥꯛꯆꯤꯡꯒꯤ 16ꯅꯤ ꯄꯥꯟꯕ ꯂꯥꯛꯏꯕ ꯁꯇꯔꯗꯦ ꯅꯨꯃꯤꯠꯁꯦ ꯑꯩꯈꯣꯏꯒꯤ ꯑꯦꯀꯥꯗꯁꯤꯁꯨ ꯇꯥꯕꯅꯤꯀꯣ. ꯑꯗꯨꯅ ꯉꯁꯥꯏꯒꯤ ꯀꯃꯥꯏꯅ ꯇꯧꯒꯦ ꯍꯥꯏ ꯃꯇꯝꯗ ꯑꯥꯔꯠꯀꯤꯁꯨ ꯃꯥꯒꯤ ꯒ꯭ꯔꯦꯚꯤꯇꯤ ꯑꯃ ꯂꯩꯖꯩꯅꯀꯣ, ꯃꯦꯒꯅꯦꯇꯤꯛ ꯐꯤꯜꯒ ꯂꯩꯔꯤꯅꯀꯣ. ꯑꯩꯈꯣꯏꯒꯤ ꯚꯦꯅꯁꯀꯤꯁꯨ, ꯃꯥꯔꯁꯀꯤꯁꯨ, ꯖꯨꯄꯤꯇꯔꯒꯤꯁꯨ ꯃꯥꯒꯤ ꯃꯦꯒꯅꯦꯇꯤꯛ ꯐꯤꯜ ꯂꯣꯏ ꯂꯩꯅꯤꯅꯀꯣ. ꯁꯝꯅ ꯍꯥꯏꯔꯀꯥꯟꯗ ꯑꯩꯈꯣꯏꯒꯤ ꯌꯣꯠꯆꯥꯕꯤ ꯑꯅꯤ, ꯌꯣꯠꯆꯥꯕꯤ ꯑꯣꯄꯣꯖꯤꯠ ꯑꯣꯏꯕ ꯌꯣꯠꯆꯥꯕꯤ ꯑꯅꯤ ꯊꯝ ꯃꯇꯝꯗ ꯔꯤꯌꯦꯛ ꯀꯩꯅꯣ ꯇꯧꯋꯤꯗꯅꯀꯣ, ꯆꯤꯡꯖꯟꯅꯩꯗꯅꯀꯣ, ꯍꯥꯏꯗꯤ ꯃꯦꯒꯅꯦꯇꯤꯛ ꯐꯤꯜ ꯑꯗꯨꯃꯥꯏꯅ ꯂꯩꯕꯒꯤꯅꯀꯣ. ꯑꯗꯨꯃꯥꯏꯅ ꯑꯗꯨꯒꯤ ꯇꯥꯏꯞꯇ ꯉꯁꯥꯏꯒꯤ ꯃꯥꯒꯤꯁꯨ ꯄ꯭ꯂꯥꯅꯦꯠ ꯑꯃꯃꯝꯒꯤ ꯃꯥꯒꯤ ꯂꯣꯏꯅꯃꯛ ꯃꯦꯒꯅꯦꯇꯤꯛ ꯐꯤꯜ ꯂꯩꯅꯀꯣ. ꯁꯤꯒꯤ ꯃꯌꯥꯝꯁꯤꯅ ꯉꯁꯥꯏꯒꯤ ꯆꯞ ꯃꯥꯟꯅꯅ ꯂꯩ ꯃꯇꯝꯁꯤꯗ ꯑꯩꯈꯣꯏꯒꯤ ꯃꯤꯠꯅꯁꯨ ꯎꯕ ꯉꯝꯕ ꯍꯥꯏꯇꯥꯔꯦ. ꯃꯤꯠꯅ ꯑꯅꯝꯕ ꯎꯕ ꯉꯝꯒꯗꯕꯁꯦ ꯅꯨꯡꯗꯥꯡ ꯋꯥꯏꯔꯝ ꯅꯨꯃꯤꯠꯅ ꯆꯪꯈ꯭ꯔꯕ ꯃꯇꯨꯡꯗꯒꯤꯗꯤ ꯎꯕ ꯐꯪꯅꯤꯀꯣ. ꯑꯗꯣ ꯖꯨꯄꯤꯇꯔꯅ ꯈ꯭ꯋꯥꯏ ꯆꯥꯎꯔꯦ ꯁꯦꯇꯔꯟꯒ. ꯑꯗꯨꯅ ꯖꯨꯄꯤꯇꯔꯒ ꯁꯦꯇꯔꯟꯒꯗꯤ ꯑꯗꯨꯝ ꯃꯤꯠꯅ ꯎꯕ ꯐꯖꯅ ꯑꯗꯨꯝ ꯐꯪꯅꯤ. ꯑꯗꯨꯒ ꯇꯦꯂꯦꯁꯀꯣꯞ ꯁꯤꯖꯤꯟꯅ ꯇꯥꯔꯒꯗꯤ ꯑꯗꯨꯝ ꯎꯕ ꯐꯪꯅꯤꯀꯣ. ꯑꯗꯨꯅ ꯉꯁꯥꯏꯒꯤ ꯁꯤꯒꯤ ꯅꯨꯃꯤꯠꯁꯤꯗ ꯑꯩꯈꯣꯏꯅ ꯀꯔꯤ ꯀꯔꯤ ꯇꯧꯖꯕ ꯌꯥꯒꯦ ꯍꯥꯏ ꯃꯇꯝꯗ ꯇꯨꯝ ꯍꯧꯒꯠꯂꯛꯄꯗꯒꯤ ꯑꯗꯨꯝ ꯏꯃꯨꯡ ꯃꯅꯨꯡ ꯐꯖꯅ ꯋꯥꯏꯁꯤꯠ ꯋꯥꯏꯔꯝ ꯐꯖꯅ ꯇꯧꯊꯣꯛꯑꯒ, ꯏꯔꯨꯖ ꯃꯥꯏꯊ ꯇꯧꯊꯣꯛꯑꯒ ꯅꯨꯃꯤꯠꯁꯦ ꯐꯖꯅ ꯁꯦꯡꯅ ꯇꯧꯕꯤꯕ ꯍꯥꯏꯇꯥꯔꯦꯅꯦꯀꯣ. ꯌꯥꯔꯒꯗꯤ ꯉꯥꯒꯨꯝꯕꯁꯨ, ꯁꯥ ꯉꯥꯒꯨꯝꯕꯁꯨ ꯆꯥꯕꯤꯗꯔꯕ ꯅꯨꯃꯤꯠꯁꯤꯃꯗꯤ. ꯑꯗꯨꯗꯒꯤꯗꯤ ꯁꯦꯡꯅ ꯂꯩꯕꯤꯔꯀꯥꯟꯗ ꯑꯩꯈꯣꯏꯒꯤ ꯅꯨꯡꯗꯥꯡ ꯋꯥꯏꯔꯝ ꯌꯥꯆꯪꯉꯛꯄꯒꯤꯁꯤꯗꯀꯣ, ꯑꯌꯨꯛ ꯉꯟꯇꯥꯁꯨ ꯙꯨꯛ ꯊꯥꯎꯃꯩ ꯊꯥꯗꯣꯛꯄꯤ ꯌꯥꯔꯦ. ꯙꯨꯛ ꯊꯥꯎꯃꯩ ꯊꯥꯔꯅꯤ. ꯑꯗꯨꯒ ꯅꯨꯃꯤꯠꯁꯦ ꯑꯩꯈꯣꯏꯅ ꯃꯌꯥꯝꯒꯤ ꯃꯇꯦꯡ ꯄꯥꯡꯊꯣꯛꯄꯀꯣ, ꯍꯥꯏꯗꯤ ꯐꯔꯤꯕꯅꯤꯅ, ꯑꯐꯕ ꯏꯅꯔꯖꯤ ꯄꯨꯊꯣꯛꯏꯕꯅꯤꯅ, ꯑꯐꯕ ꯏꯅꯔꯖꯤ ꯑꯩꯈꯣꯏꯒꯤ ꯏꯅꯔꯖꯤ ꯑꯐꯕ ꯄꯨꯊꯣꯛꯏꯉꯩꯗꯨꯗ ꯑꯩꯅ ꯑꯐꯕ ꯏꯅꯔꯖꯤ, ꯑꯐꯕ ꯊꯕꯛ, ꯑꯐꯕ ꯋꯥꯈꯜ, ꯑꯐꯕ ꯃꯥꯏꯟꯁꯦꯠ ꯂꯩꯔꯤꯉꯩ ꯇꯥꯔꯒꯗꯤ ꯑꯩꯉꯣꯟꯗ ꯌꯥꯝ ꯆꯨꯁꯟꯅꯕ ꯍꯥꯏꯇꯥꯔꯦ, ꯌꯥꯝ ꯆꯥꯟꯅꯕ ꯍꯥꯏꯇꯥꯔꯦ. ꯑꯗꯨꯃꯥꯏꯅ ꯑꯐꯕ ꯂꯣꯏ ꯇꯧ ꯌꯥꯔꯦ. ꯅꯨꯃꯤꯠꯁꯦ ꯃꯌꯥꯝꯒꯤ ꯃꯇꯦꯡ ꯄꯥꯡꯊꯣꯛꯄ, सा सन ꯖꯤꯕ ꯄꯥꯟꯕ ꯄꯤꯖꯕ, ꯁꯇꯔꯗꯦ ꯅꯨꯃꯤꯠꯁꯨ ꯑꯣꯏꯕꯅꯤꯅꯀꯣ, ꯑꯦꯀꯥꯗꯁꯤꯁꯨ ꯑꯣꯏꯕꯅꯤꯅꯀꯣ, ꯑꯩꯈꯣꯏꯒꯤ ꯑꯗꯨꯝ ꯌꯥꯝꯅ ꯐꯔꯦ ꯄꯤꯊꯣꯛꯄ ꯈꯣꯠꯇꯣꯛꯄ, ꯗꯥꯟ ꯇꯧꯊꯣꯛꯄ ꯀꯠꯊꯣꯛꯄꯁꯦ. ꯑꯗꯨꯗꯒꯤꯗꯤ ꯅꯨꯡꯗꯥꯡ ꯋꯥꯏꯔꯝ ꯌꯥꯆꯪꯉꯛꯄꯒꯤ ꯆꯪꯉꯛꯄꯗꯨꯗ ꯑꯩꯈꯣꯏꯅ ꯑꯗꯨꯝ ꯂꯥꯏꯗ ꯀꯩꯗ ꯁꯨꯃꯥꯡꯗ, ꯃꯥꯡꯒꯣꯟꯗ, ꯏꯃꯣꯏꯅꯨꯗ ꯀꯩꯗ ꯙꯨꯛ ꯊꯥꯎꯃꯩ ꯊꯥꯕꯗꯣ ꯑꯗꯨꯃꯥꯏꯅ ꯐꯖꯅ ꯑꯗꯨꯝ ꯊꯥꯕ ꯌꯥꯏ. ꯏꯆꯝ ꯆꯝꯅ, ꯌꯥꯝ ꯐꯖꯅ ꯇꯧꯕꯁꯨ ꯌꯥꯔꯦ, ꯏꯆꯝ ꯆꯝꯅ ꯇꯧꯔꯁꯨ ꯌꯥꯔꯦ. ꯑꯗꯨꯒ ꯑꯩꯈꯣꯏꯒꯤ ꯑꯩꯅ ꯑꯩꯒꯤ ꯇꯦꯕꯜꯗꯀꯣ, ꯇꯦꯕꯜꯗ ꯁꯨꯃꯥꯏꯅ ꯂꯩꯖꯔꯒ ꯑꯗꯨꯝ ꯀꯩꯅꯣ ꯑꯩꯉꯣꯟꯗ ꯂꯩꯕ ꯀ꯭ꯔꯤꯁꯇꯜ ꯑꯃ ꯀꯣ, ꯑꯦꯅꯤ ꯀ꯭ꯔꯤꯁꯇꯜ ꯑꯃ ꯑꯗꯨꯝ ꯂꯩꯖꯕꯗꯣ ꯑꯗꯨꯝ ꯄꯥꯏꯔꯒ ꯑꯩꯒꯤ ꯇꯦꯕꯜꯗꯀꯣ ꯀꯦꯟꯗꯜ ꯑꯃ ꯊꯥꯜꯂꯒ, ꯁꯨꯃꯥꯏꯅ ꯀꯦꯟꯗꯜ ꯑꯃ ꯊꯥꯜꯂꯒ ꯑꯗꯨꯝ ꯑꯩꯅ ꯃꯦꯅꯤꯐꯦꯁ ꯇꯧꯖꯕ, ꯅꯤꯡꯖꯕ ꯍꯥꯏꯇꯥꯔꯦꯅꯦꯀꯣ. ꯑꯩ ꯑꯐꯕ ꯄꯤꯅꯕꯤꯌꯨ, ꯑꯐꯕ ꯄꯤꯅꯕꯤꯌꯨ, ꯑꯐꯕ ꯄꯤꯅꯕꯤꯌꯨ ꯀꯥꯏꯅꯀꯣ, ꯃꯦꯗꯤꯇꯦꯠꯀ ꯇꯧꯔꯒ ꯂꯩꯕ ꯍꯥꯏꯇꯥꯔꯦ. ꯑꯩꯈꯣꯏꯒꯤ ꯐꯖꯅ ꯂꯥꯏ ꯈꯣꯏꯔꯝꯃꯒ ꯐꯖꯅ ꯅꯤꯍꯧꯕ ꯍꯥꯏꯇꯥꯔꯦ. ꯁꯨꯃꯥꯏꯅ ꯄꯨꯜꯂꯞ ꯂꯥꯛꯏꯉꯩꯁꯤꯗꯀꯣ ꯅꯤꯍꯧꯕ ꯍꯥꯏꯇꯥꯔꯦ, ꯅꯤꯡꯖꯍꯧꯕ ꯍꯥꯏꯇꯥꯔꯦꯅꯦꯀꯣ. ꯑꯗꯨꯒ ꯑꯩꯒꯤꯗꯤ ꯁꯨꯃꯥꯏꯅ ꯁꯦꯜ ꯑꯍꯤꯡꯕ ꯂꯩꯀꯣ, ꯁꯦꯜ ꯑꯍꯤꯡꯕ ꯂꯩ ꯑꯩꯗꯤ. ꯑꯗꯨꯅ ꯁꯦꯜ ꯑꯍꯤꯡꯕ ꯑꯣꯏꯅ ꯄꯥꯏꯖꯒꯦ. ꯑꯩꯈꯣꯏꯒꯤ ꯃꯅꯤꯄꯨꯔꯗ ꯐꯪꯕ, ꯏꯔꯝꯗꯝꯗ ꯐꯪꯕꯀꯣ. ꯑꯗꯣ ꯁꯦꯜ ꯑꯍꯤꯡꯕꯁꯦ ꯑꯗꯨꯝ ꯍꯥꯏꯅ ꯄꯥꯏꯔꯒ ꯑꯗꯨꯝ ꯅꯤꯡꯖꯕ ꯍꯥꯏꯇꯥꯔꯦꯅꯦꯀꯣ. ꯑꯩꯒꯤ ꯁꯤ ꯑꯐꯕ ꯑꯣꯏꯖꯒꯦ, ꯑꯐꯕ ꯄꯤꯅꯕꯤꯌꯨ ꯀꯥꯏꯅꯀꯣ, ꯑꯗꯨꯃꯥꯏꯅ ꯅꯤꯡꯖꯍꯧꯕ ꯌꯥꯏ. ꯑꯗꯣ ꯐꯖꯅ ꯃꯦꯗꯤꯇꯦꯠ ꯇꯧꯕ ꯍꯥꯏꯇꯥꯔꯦ. ꯑꯗꯨꯒ ꯉꯥꯛꯇꯪ ꯃꯄꯥꯟꯗ ꯊꯣꯛꯑꯒ ꯊꯥꯒꯤ ꯃꯉꯥꯜ ꯐꯪꯍꯜꯂꯒ ꯍꯪꯆꯤꯠ ꯂꯥꯡꯕ ꯍꯥꯏꯇꯥꯔꯦꯅꯦꯀꯣ, ꯃꯦꯗꯤꯇꯦꯠ ꯇꯧꯕ ꯍꯥꯏꯇꯥꯔꯦꯅꯦꯀꯣ. ꯑꯩꯈꯣꯏꯒꯤ ꯌꯥꯡꯂꯦꯟ ꯁꯔꯨꯒꯁꯦ ꯇꯤꯡꯈꯠꯂꯒ, ꯍꯛꯆꯥꯡꯒꯁꯦ ꯇꯤꯡꯈꯠꯅ ꯂꯩꯔꯒ ꯃꯦꯗꯤꯇꯦꯠ ꯇꯧꯍꯧꯕ ꯌꯥꯏ. ꯑꯗꯨꯒ ꯑꯩꯈꯣꯏꯒꯤ ꯑꯗꯨꯝ ꯀꯩꯅꯣꯗ ꯆꯦ ꯑꯃꯗ, ꯁꯤꯒꯤ ꯆꯦ ꯑꯃꯗꯀꯣ, ꯆꯦ ꯑꯃꯗ ꯑꯩꯅ ꯑꯩꯒꯤ ꯀꯩꯅꯣ ꯃꯌꯥꯝꯁꯦ, ꯋꯤꯁ ꯃꯌꯥꯝꯁꯦ, ꯑꯩꯅ ꯑꯄꯥꯝꯕꯈꯩꯗꯣ, ꯁꯤ ꯄꯥꯝꯃꯤ, ꯁꯤ ꯄꯥꯝꯃꯤ, ꯁꯤ ꯄꯥꯝꯃꯤꯅꯀꯣ, ꯂꯣꯏꯅꯃꯛ ꯏꯍꯧꯔꯒꯅꯦ, ꯂꯣꯏꯅꯃꯛ ꯏꯍꯧꯔꯒ, ꯑꯩꯈꯣꯏꯒꯤ ꯂꯣꯏꯅꯃꯛ ꯏꯍꯧꯔꯅꯤꯀꯣ. ꯁꯤꯗ ꯑꯩꯅ ꯑꯄꯥꯝꯕꯈꯩꯗꯣ ꯏꯔꯒ ꯊꯨꯞꯆꯜꯂꯒ ꯉꯁꯥꯏꯒꯤ ꯀꯣꯟ ꯑꯃ ꯂꯧꯕꯤꯔꯒ, ꯁꯨꯃꯥꯏꯅ ꯀꯣꯟ ꯑꯃ ꯂꯧꯕꯤꯔꯒꯅꯦꯀꯣ, ꯑꯩꯈꯣꯏꯒꯤ ꯊꯝꯃꯒ ꯑꯩꯈꯣꯏꯒꯤ ꯃꯩ ꯆꯨꯔꯦꯗꯅꯀꯣ, ꯃꯩ ꯆꯨꯔꯒ ꯊꯝꯃꯦꯗꯅꯀꯣ, ꯅꯤꯖꯔꯦꯗꯅꯀꯣ, ꯅꯤꯔꯒ ꯆꯨꯔꯒ ꯐꯖꯅ ꯑꯩ ꯐꯪꯉꯦꯅꯀꯣ. ꯑꯗꯨꯒ ꯑꯣꯜꯂꯅꯤꯅꯀꯣ. ꯑꯣꯟꯕꯗꯣ ꯑꯩꯈꯣꯏꯅ ꯌꯨꯝꯒꯤ ꯃꯄꯥꯟ ꯊꯣꯛꯑꯒ ꯑꯩꯈꯣꯏꯒꯤ ꯇꯥꯏꯕꯪ ꯄꯥꯟꯕ ꯁꯦꯝꯕꯤꯕ ꯃꯄꯨ ꯍꯥꯏꯔꯒ ꯗꯤꯌꯔ ꯌꯨꯅꯤꯚꯔꯁꯀꯣ, ꯑꯩꯅ ꯍꯥꯏꯅꯤꯡꯕꯗꯣ ꯍꯤꯟꯗꯤ ꯑꯣꯏꯔꯦ, ꯍꯤꯟꯗꯤꯒꯤ, ꯃꯅꯤꯄꯨꯔꯤ ꯃꯅꯤꯄꯨꯔꯒꯤ, ꯏꯪꯂꯤꯁꯀꯤ ꯏꯪꯂꯤꯁꯀꯤꯀꯣ, ꯑꯩꯒꯤ ꯂꯣꯟꯗꯀꯣ ꯑꯗꯨꯃꯥꯏꯅ ꯍꯥꯏꯖꯔꯒ ꯃꯄꯨꯗ ꯁꯦꯟꯅꯖꯔꯤ, ꯁꯤ ꯂꯧꯁꯤꯟꯕꯤꯔꯣꯅ ꯍꯥꯏꯔꯒꯅꯦ, ꯑꯩꯈꯣꯏꯅ ꯌꯨꯝꯗꯒꯤ ꯃꯄꯥꯟ ꯊꯣꯛꯑꯒ ꯀꯥꯝꯊꯣꯛꯈꯤꯕ ꯍꯥꯏꯇꯥꯔꯦ. ꯉꯁꯥꯏꯒꯤ ꯑꯣꯟꯕꯗꯣ, ꯑꯩ ꯐꯪꯉꯦ ꯍꯥꯏꯕꯗꯨꯒꯤ ꯍꯔꯥꯎꯕꯗꯣ, ꯑꯩ ꯐꯪꯉꯦꯅ ꯈꯟꯖꯔꯒꯀꯣ, ꯅꯤꯡꯖꯔꯒ ꯑꯗꯨꯃꯥꯏꯅ ꯅꯤꯍꯧꯕ ꯌꯥꯏ. ꯑꯗꯨꯒ ꯑꯗꯨꯝ ꯐꯖꯅ ꯑꯗꯨꯝ ꯊꯣꯛꯑꯒ ꯀꯩꯅꯣ ꯃꯌꯥꯝꯁꯦ, ꯄ꯭ꯂꯥꯅꯦꯠ ꯃꯌꯥꯝꯁꯦ ꯁꯨꯝ ꯎꯕ꯭ꯔꯥ ꯌꯦꯡꯕꯤꯌꯨꯀꯣ. ꯇꯦꯂꯤꯁꯀꯣꯞꯀ ꯂꯩꯇꯥꯔꯒꯗꯤ ꯑꯗꯨꯝ ꯎꯕ ꯐꯪꯅꯤꯀꯣ. ꯑꯗꯨꯃꯥꯏꯅ ꯇꯧꯔꯀꯥꯟꯗ ꯁꯤ ꯇꯧꯍꯧꯕ ꯌꯥꯏ. ꯑꯗꯨꯅ ꯑꯍꯥꯟꯕꯗ ꯂꯥꯏꯇꯪ ꯐꯖꯅ ꯈꯣꯏꯔꯝꯕ, ꯑꯅꯤꯁꯨꯕꯗ ꯍꯧꯖꯤꯛꯀꯤ ꯑꯩꯅ ꯄꯥꯝꯃꯤꯕ ꯋꯤꯁ ꯃꯌꯥꯝꯗꯣ ꯆꯦꯗ ꯏꯊꯣꯛꯑꯒ ꯊꯨꯞꯆꯜꯂꯒ ꯃꯩ ꯆꯨꯔꯒ ꯎꯠꯇꯣ ꯇꯧꯈꯤꯕꯀꯣ. ꯑꯗꯨꯒ ꯑꯍꯨꯝ ꯁꯨꯕꯗꯅ ꯉꯁꯥꯏꯒꯤ ꯃꯨꯟ ꯋꯥꯇꯔ ꯑꯅ ꯉꯁꯥꯏꯒꯤ
ꯏꯁꯤꯡꯁꯦ ꯄꯤꯛ ꯊꯟꯅ ꯑꯗꯨꯝ ꯍꯥꯞꯄꯤꯔꯦꯅꯀꯣ, ꯅꯠꯇ꯭ꯔꯒꯅ ꯑꯗꯨꯝ ꯃꯤꯅꯔꯦꯜ ꯋꯥꯇꯔ ꯐ꯭ꯔꯦꯁꯇꯣ ꯑꯗꯨꯝ ꯂꯩꯕꯤꯔꯦꯅꯀꯣ, ꯂꯨꯄꯥ 10 ꯄꯤꯕꯅꯤ ꯈꯪꯗꯦ 20 ꯄꯤꯕꯅꯤ ꯈꯪꯗꯦ, ꯑꯗꯨꯒ ꯂꯩꯔꯒ ꯉꯁꯥꯏꯒꯤ ꯅꯨꯡꯗꯥꯡ ꯋꯥꯏꯔꯝꯁꯤꯗ ꯑꯗꯨꯝ ꯃꯄꯥꯟꯗ ꯊꯝꯕ ꯍꯥꯏꯇꯥꯔꯦꯅꯦꯀꯣ, ꯃꯄꯥꯟꯗ ꯊꯝꯃꯒ ꯉꯁꯥꯏꯒꯤ ꯊꯥꯒꯤ ꯃꯉꯥꯜ ꯀꯩ ꯃꯥꯏ ꯏꯅꯔꯖꯤ ꯃꯌꯥꯝꯗꯣ, ꯃꯉꯥꯜ ꯃꯌꯥꯝꯗꯣ ꯂꯣꯏꯅꯃꯛ ꯃꯉꯣꯟꯗ ꯐꯪꯍꯟꯕ ꯍꯥꯏꯇꯥꯔꯦ ꯏꯁꯤꯡꯁꯦ. ꯑꯗꯨꯒ ꯁꯤꯒꯤ ꯏꯁꯤꯡꯁꯦ ꯑꯗꯨꯝ ꯑꯩꯈꯣꯏꯅ ꯅꯨꯡꯇꯤꯒꯤ ꯑꯩꯈꯣꯏꯅ ꯊꯛꯏꯕ ꯏꯁꯤꯡꯗꯨꯗ ꯈꯔ ꯈꯔ ꯍꯥꯞꯄ ꯊꯛꯄ ꯌꯥꯔꯦ. ꯑꯗꯨꯒ ꯏꯔꯨꯖ ꯃꯥꯏꯊ ꯇꯧꯕꯗꯁꯨ ꯏꯁꯤꯡꯁꯦ ꯈꯤꯇꯪ ꯈꯤꯇꯪ ꯌꯥꯜ ꯇꯧꯕ ꯌꯥꯔꯦ. ꯑꯗꯣ ꯏꯁꯤꯡꯁꯤꯅꯅꯦꯀꯣ ꯈꯔ ꯈꯔ ꯂꯧꯔꯒ ꯑꯗꯨꯝ ꯌꯨꯝ ꯀꯩ ꯑꯗꯨꯝ ꯈꯤꯛꯇꯣꯛꯄ, ꯑꯗꯨꯒ ꯑꯩꯈꯣꯏ ꯍꯛꯆꯥꯡꯗꯁꯨ ꯈꯤꯛꯇꯣꯛꯄ ꯑꯗꯨꯝ ꯌꯥꯔꯦꯀꯣ, ꯑꯐꯕ ꯏꯁꯤꯡ ꯍꯥꯏꯇꯥꯔꯦꯅꯦꯀꯣ. ꯏꯁꯤꯡꯁꯦ ꯆꯥꯔꯖ ꯇꯧꯕ ꯍꯥꯏꯇꯥꯔꯦ. ꯑꯩꯈꯣꯏꯅ ꯃꯩꯁꯥꯗꯨ ꯁꯨꯃꯥꯏꯅ ꯑꯩꯈꯣꯏꯅ ꯃꯩꯁꯥꯗ ꯑꯩꯈꯣꯏꯅ ꯏꯁꯤꯡ ꯂꯨꯝ ꯃꯇꯝꯗ ꯑꯩꯈꯣꯏꯒꯤ ꯏꯁꯤꯡꯗꯣ ꯂꯨꯝꯕꯨ ꯂꯨꯝꯕꯨ ꯁꯥꯒꯠꯂꯤꯗꯅꯀꯣ. ꯑꯗꯣ ꯏꯁꯤꯡ ꯑꯔꯨꯝꯕꯅ ꯏꯔꯨ ꯂꯨꯕꯁꯦ ꯅꯨꯡꯉꯥꯏꯗꯅꯀꯣ. ꯏꯁꯤꯡ ꯑꯔꯨꯝꯕ ꯊꯛꯄꯁꯦ ꯅꯨꯡꯉꯥꯏꯗꯅꯀꯣ. ꯑꯗꯨꯒꯤ ꯇꯥꯏꯞꯇ ꯉꯁꯥꯏꯒꯤ ꯃꯥꯒꯤ ꯄ꯭ꯂꯥꯅꯦꯠ ꯃꯌꯥꯝꯁꯤꯒꯤ ꯏꯅꯔꯖꯤ ꯃꯌꯥꯝꯗꯣ, ꯑꯗꯨꯝꯕ ꯃꯌꯥꯝꯗꯣ, ꯑꯐꯕ ꯃꯌꯥꯝꯗꯣ ꯂꯣꯏꯅꯃꯛ ꯑꯩꯈꯣꯏꯅ ꯏꯁꯤꯡꯁꯤꯗ ꯀꯩꯅꯣ ꯇꯧꯕ ꯍꯥꯏꯇꯥꯔꯦ. ꯀꯔꯤꯒꯤ ꯏꯁꯤꯡꯅꯣ ꯍꯥꯏꯇꯥꯔꯒꯗꯤ ꯑꯩꯈꯣꯏꯒꯤ ꯃꯤꯑꯣꯏꯕꯒꯤ ꯕꯣꯗꯤꯁꯦ 70%ꯗꯤ ꯏꯁꯤꯡꯅ ꯁꯥꯏ ꯍꯥꯏꯗꯅꯀꯣ. ꯑꯗꯣ ꯏꯁꯤꯡꯅ ꯁꯥꯕꯅꯤꯅ ꯑꯩꯈꯣꯏꯅ ꯏꯁꯤꯡꯁꯤꯒ ꯑꯩꯈꯣꯏꯒꯤ ꯃꯤꯑꯣꯏꯕꯒꯤ ꯕꯣꯗꯤꯒ ꯌꯥꯝꯅ ꯃꯔꯤ ꯂꯩꯅꯩꯌꯦꯕꯀꯣ. ꯑꯗꯨꯅ ꯁꯨꯃꯥꯏꯅ ꯏꯁꯤꯡꯁꯦ ꯁꯨꯃꯥꯏꯅ ꯇꯧꯍꯧꯔꯒ ꯑꯩꯈꯣꯏꯅ ꯁꯤꯖꯤꯟꯅꯕ ꯌꯥꯏꯀꯣ. ꯑꯗꯣ ꯁꯨꯃꯥꯏꯅ ꯇꯧꯕꯤꯌꯨꯀꯣ ꯃꯌꯥꯝ. ꯑꯗꯣ ꯁꯤ ꯃꯌꯥꯝꯁꯦ ꯍꯥꯏꯖꯒꯦ. ꯑꯗꯣ ꯏꯁꯥꯒꯤ ꯂꯥꯏꯐꯇ ꯑꯌꯦꯠ ꯑꯄꯟ ꯂꯩꯕ, ꯗꯁꯥ ꯂꯃꯟ ꯄꯥꯡꯗꯕ ꯑꯩꯈꯣꯏꯒꯤ ꯃꯀꯣꯛ ꯃꯩ ꯌꯦꯡꯊꯣꯛꯑꯒꯀꯣ, ꯀꯩ ꯂꯩ ꯈꯣꯠꯂꯤ, ꯀꯃꯥꯏꯅ ꯇꯧꯔꯗꯤ ꯐꯅꯤ, ꯑꯩꯒꯤ ꯗꯁꯥ ꯄꯥꯡꯗ꯭ꯔꯤꯕ ꯐꯠꯇ꯭ꯔꯤꯕ ꯃꯌꯥꯝꯁꯦ, ꯑꯌꯦꯠ ꯑꯄꯟ ꯂꯩ ꯃꯌꯥꯝꯁꯦ ꯀꯃꯥꯏꯅ ꯇꯧꯔꯒ ꯐꯒꯅꯤ, ꯀꯔꯤ ꯗꯁꯥ ꯂꯩ, ꯀꯔꯝꯕ ꯐꯠꯇꯕ ꯂꯩ, ꯀꯃꯥꯏꯅ ꯇꯧꯔꯤ ꯈꯣꯠꯂꯤꯅ ꯏꯁꯥꯒꯤ ꯂꯥꯏꯐꯇ ꯑꯌꯦꯠ ꯑꯄꯟ ꯂꯩꯕ, ꯗꯁꯥ ꯂꯃꯟ ꯄꯥꯡꯗꯕ ꯃꯤꯒꯤ ꯃꯤꯅꯨ ꯆꯪꯕꯀꯣ, ꯃꯀꯣꯛ ꯃꯩ ꯌꯦꯡꯊꯣꯛꯅꯤꯡ ꯇꯥꯔꯒꯁꯨ ꯄꯤꯖꯔꯤꯕ WhatsApp ꯅꯝꯕꯔ ꯑꯁꯤꯗ ꯃꯦꯁꯦꯖ ꯊꯥꯕꯤꯔꯛꯎꯀꯣ. ꯑꯗꯨꯒ ꯁꯣꯏꯈꯤꯕ ꯂꯥꯟꯈꯤꯕ ꯌꯥꯎ ꯇꯥꯔꯒꯁꯨ ꯉꯥꯛꯄꯤꯌꯨ. ꯑꯩꯁꯨ ꯑꯈꯪꯕ ꯈꯔꯗꯣ ꯁꯨꯝ ꯔꯤꯁꯔꯁ ꯇꯧꯖꯔꯒ ꯃꯌꯥꯝꯗ ꯍꯥꯏꯖꯔꯛꯄꯅꯤ. ꯊꯦꯡꯛ ꯌꯨ. ꯃꯌꯥꯝ ꯁꯤꯌꯔ ꯇꯧꯕꯤꯌꯨꯀꯣ, ꯁꯤꯌꯔ ꯇꯧꯕ ꯀꯥꯎꯕꯤꯒꯅꯨ, ꯁꯤꯌꯔ ꯇꯧꯕꯤꯌꯨ, ꯂꯥꯏꯛ ꯇꯧꯕꯤꯌꯨ. ꯑꯗꯣ ꯃꯌꯥꯝ ꯌꯧꯅꯕ ꯇꯧꯕꯤꯌꯨ, ꯁꯤꯌꯔ ꯇꯧꯅꯁꯤꯀꯣ, ꯑꯩꯈꯣꯏꯒꯤ ꯅꯨꯡꯁꯤ ꯅꯨꯡꯁꯤꯕ ꯃꯌꯥꯝꯗ ꯌꯧꯅꯅꯕ ꯍꯥꯏꯇꯥꯔꯦꯅꯦꯀꯣ. ꯃꯌꯥꯝ ꯊꯥꯒꯠꯆꯔꯤ. ꯌꯥꯏꯐꯔꯦ.